The only man who never make mistakes is the man who never does anything. ꯀꯛꯅꯤꯡꯉꯥꯏ ꯌꯥꯎꯗ꯭ꯔꯕ ꯊꯤꯑꯣꯗꯣꯔ ꯔꯨꯖꯕꯦꯜꯒꯤ ꯆꯨꯝꯇ꯭ꯔꯤꯛ ꯆꯨꯝꯂꯕ ꯀꯣꯠ ꯑꯃꯅꯤ꯫ ꯉꯥꯏꯍꯥꯛꯁꯨ ꯅꯣꯛꯄ, ꯉꯥꯏꯍꯥꯛꯁꯨ ꯀꯞꯄ, ꯉꯥꯏꯍꯥꯛ ꯑꯃꯨꯛꯁꯨ ꯁꯥꯎꯅꯕ, ꯄꯨꯟꯁꯤ ꯇꯥꯡꯀꯛ ꯈꯨꯗꯤꯡꯒꯤ ꯃꯒꯨꯟ ꯍꯥꯞꯂꯤꯕꯅꯤ꯫ ꯁꯣꯏꯗ ꯂꯥꯟꯗꯕ ꯀꯅꯥꯕꯨ ꯂꯩ ꯍꯥꯏꯗꯨꯅ, ꯉꯥ ꯐꯥꯎꯕ ꯏꯁꯤꯡꯗ ꯏꯔꯥꯛꯅꯔꯒ ꯁꯤ ꯍꯥꯏꯗꯨꯅ ꯄ꯭ꯔꯃꯥꯟ ꯄꯤꯔ ꯄꯤꯔꯗꯨꯅ ꯉꯥꯡꯅꯔꯤꯕꯅꯤ꯫ ꯂꯥꯏꯖꯁꯨ ꯃꯥꯅ ꯅꯤꯛꯇ ꯂꯥꯟꯅ ꯈꯜꯂꯨꯔꯤꯕ ꯑꯗꯨꯛ ꯊꯤꯅ ꯋꯥꯔꯧꯔꯤꯗꯨꯒ ꯍꯥꯏꯔꯨꯔꯗꯤ, ꯃꯥ ꯃꯁꯥ ꯑꯣꯏꯅ ꯇꯁꯦꯡꯅ ꯏꯀꯥꯏꯕ ꯄꯣꯛꯆꯗꯕꯁꯨ ꯅꯠꯇꯦ꯫ ꯃꯁꯥꯅ ꯃꯁꯥ ꯂꯥꯟꯈ꯭ꯔꯦ, ꯁꯣꯏꯈ꯭ꯔꯦ, ꯅꯤꯡꯊꯤꯖꯅ ꯐꯖꯅ ꯍꯦꯛ ꯁꯦꯡꯗꯣꯛꯄ ꯐꯥꯎ ꯉꯝꯈꯤꯗ꯭ꯔꯕꯅꯤ꯫ ꯈꯧꯇꯛ ꯏꯆꯥ ꯆꯥꯔꯦ꯫ ꯄꯨꯂꯤꯁ ꯁ꯭ꯇꯦꯁꯟꯗꯒꯤ ꯊꯣꯛꯂꯝꯗꯥꯏꯗꯣ ꯅꯤꯛ ꯍꯥꯏꯐꯦꯠꯇꯤ ꯗ꯭ꯔꯦꯟꯗ ꯆꯠꯂꯨꯈꯤꯒꯦ ꯍꯥꯏꯅ ꯑꯃꯨꯛ ꯆꯪꯗꯨꯅ ꯈꯪꯍꯜꯂꯝꯕꯅꯤ꯫ ꯐꯥꯔꯝꯕ ꯅꯨꯄꯥꯁꯤꯡꯗꯨꯁꯨ ꯒ꯭ꯌꯥꯟ ꯇꯥꯅ ꯋꯥꯔꯤ ꯋꯥꯇꯥꯏ ꯁꯥꯔꯒ ꯃꯇꯨꯡ ꯃꯅꯥꯎ ꯊꯣꯛꯇꯅꯕ ꯃꯑꯣꯡꯗ ꯈꯪꯍꯟꯈ꯭ꯔꯕꯗ ꯃꯈꯣꯏꯁꯨ ꯍꯟꯅꯈ꯭ꯔꯕꯅꯤ꯫ ꯄꯨꯂꯤꯁ ꯁ꯭ꯇꯦꯁꯟꯗꯨꯗꯒꯤ ꯊꯣꯛꯈꯤꯕꯗꯤ ꯐꯅ ꯒ꯭ꯌꯥꯟ ꯇꯥꯅ ꯊꯣꯛꯈꯤꯕꯅꯤ꯫ ꯑꯗꯨꯕꯨ ꯊꯣꯛꯈ꯭ꯔꯕꯅꯤꯅ ꯀꯔꯤ ꯑꯃꯨꯛ ꯑꯣꯏꯔꯛꯀꯅꯤ ꯍꯥꯏꯕꯗꯤ ꯈꯪꯕ ꯅꯠꯇꯦ꯫ ꯉꯁꯥꯏꯗꯒꯤ ꯂꯥꯏꯖꯗꯣ ꯎꯇꯨꯕꯤ ꯁꯥꯔꯤꯕꯅꯤ꯫ ꯒꯥꯔꯤꯗꯨꯗ ꯐꯝꯅ ꯐꯝꯅ ꯃꯆꯤꯟ ꯐꯥꯎꯕ ꯍꯦꯛ ꯀꯥꯊꯣꯛꯇ ꯇꯨꯃꯤꯟ ꯂꯩꯕ ꯉꯝꯃꯤ꯫ ꯅꯨꯄꯥ ꯑꯃꯁꯨ ꯋꯥꯔꯤ ꯍꯦꯛ ꯇꯧꯔꯛꯇꯦ꯫ ꯂꯛꯅꯕ ꯑꯃꯁꯨ ꯌꯥꯎꯔꯤ꯫ ꯂꯥꯏꯖ ꯋꯥ ꯉꯥꯡꯗꯦ ꯍꯥꯏꯕ ꯈꯛꯅꯤ꯫ ꯑꯃꯨꯛ ꯑꯃꯨꯛꯇꯤ ꯅꯤꯛꯀꯤ ꯑꯁꯣꯛꯄ ꯈꯨꯠꯇꯨꯗ ꯃꯤꯠꯐꯝ ꯊꯝꯂꯛꯏ꯫ ꯃꯤꯠꯌꯦꯡꯗꯨ ꯐꯈ꯭ꯔ ꯃꯥꯜꯂꯦ꯫ ꯃꯈꯨꯠ ꯑꯅꯤ ꯁ꯭ꯇꯥꯔꯤꯡ ꯄꯥꯏꯔꯝꯕꯗꯣ ꯌꯦꯠ ꯊꯪꯕ ꯃꯈꯨꯠ ꯑꯁꯣꯛꯄꯗꯣ ꯃꯈꯥꯗ ꯊꯥꯡꯊꯈ꯭ꯔꯒ ꯂꯣꯠꯁꯤꯟꯕꯒꯨꯝꯅ ꯎꯍꯟꯗ ꯊꯝꯈ꯭ꯔꯦ꯫ "ꯀꯩꯅꯣ? ꯑꯦꯛꯁꯤꯗꯦꯟ ꯊꯣꯛꯀꯅꯤ!" ꯂꯥꯏꯖ ꯋꯥꯍꯩ ꯈꯔꯁꯤ ꯐꯠ ꯍꯥꯏꯗꯣꯛꯈꯤ꯫ ꯃꯁꯥ ꯐꯥꯎꯕ ꯒ꯭ꯌꯥꯟ ꯇꯥꯖꯍꯧꯗ꯭ꯔꯦ꯫ ꯅꯤꯛꯁꯨ ꯈꯪꯉꯤ, ꯃꯈꯨꯠ ꯅꯥꯝꯃꯈꯛ ꯁ꯭ꯇꯥꯔꯤꯡꯗ ꯄꯥꯏꯕꯗꯨꯗ ꯄꯥꯈꯠꯅ ꯂꯥꯏꯖꯅ ꯍꯥꯏꯔꯛꯂꯤꯕꯗꯣ꯫ ꯑꯗꯨꯕꯨ ꯃꯥꯁꯨ ꯂꯛꯅꯕ ꯑꯃꯗꯤ ꯉꯁꯥꯏꯗꯒꯤ ꯑꯗꯨꯃꯛ ꯂꯣꯏꯅꯕꯒꯨꯝ, ꯂꯥꯏꯖ ꯃꯥꯅ ꯍꯥꯏꯔꯤꯗꯣ ꯇꯥꯗꯒꯨꯝ, ꯊꯋꯥ ꯏꯁꯥ ꯁꯥꯗꯕꯒꯨꯝ, ꯍꯥꯟꯅꯗꯒꯤꯕꯨ ꯍꯦꯟꯅ ꯀꯟꯈꯠꯅ ꯊꯧꯒꯠꯂꯛꯏ꯫ ꯅꯤꯛ ꯃꯥꯅꯁꯨ ꯈꯨꯝꯕꯤꯔꯛꯇ꯭ꯔꯕꯗ ꯂꯥꯏꯖ ꯃꯈꯨꯠ ꯑꯅꯤ ꯆꯪꯅ ꯁꯤꯠ ꯕꯦꯜꯇꯨꯗ ꯁꯦꯠ ꯁꯦꯠ ꯄꯥꯏꯁꯤꯜꯂꯒ ꯍꯦꯛ ꯈꯥꯡꯉꯤ꯫ ꯄꯥꯈꯠ ꯄꯥꯈꯠ ꯃꯤꯍꯨꯜꯅ ꯂꯋꯥꯏ ꯂꯩꯇꯣꯟꯗ ꯄꯤꯠ ꯄꯥꯠ ꯄꯤꯠ ꯄꯥꯠ ꯉꯥꯜꯂꯒ ꯇꯣꯡꯉꯛꯄꯗꯨꯅ ꯃꯌꯨꯝ ꯌꯧꯕꯗꯗꯤ ꯈꯪꯍꯧꯗ꯭ꯔꯦ꯫ ꯌꯥꯝꯅꯁꯨ ꯊꯨꯈ꯭ꯔꯦ ꯌꯧꯔꯤꯕꯗꯣ꯫ ꯃꯌꯨꯝ ꯌꯧꯔꯕꯅꯤ, ꯁꯨꯃꯥꯡꯗꯨꯗꯒꯤꯗꯤ ꯍꯦꯛꯇ ꯀꯨꯝꯅꯕ ꯍꯣꯠꯅꯩ꯫ ꯒꯥꯔꯤ ꯊꯣꯡꯗꯨ ꯍꯥꯡꯗꯨꯅ ꯀꯨꯝꯒꯦ ꯍꯦꯛ ꯇꯧꯕꯒ ꯃꯁꯥꯗ ꯀꯩꯒꯨꯝꯕ ꯑꯃ ꯄꯜꯂꯛꯄꯗꯨꯗ ꯀꯩꯅꯣ ꯈꯟꯅ ꯌꯦꯡꯂꯨꯕꯅꯤ꯫ ꯃꯥꯗꯤ ꯏꯀꯥꯎꯕꯨ ꯀꯥꯎꯔꯨꯔꯦ꯫ ꯃꯁꯥꯗ ꯉꯁꯥꯏꯗꯒꯤ ꯐꯥꯔꯤꯕ ꯁꯤꯠ ꯕꯦꯜꯠꯇꯨꯐꯥꯎ ꯍꯦꯛ ꯂꯧꯊꯣꯛꯇꯈꯩꯅꯤ ꯀꯨꯝꯒꯦꯅ ꯍꯣꯠꯅꯔꯤꯕꯗꯣ꯫ ꯅꯣꯛꯅꯔꯝꯒꯗ꯭ꯔꯥ ꯈꯟꯅ ꯏꯀꯥꯏ ꯏꯀꯥꯏ ꯅꯤꯛꯇ ꯐꯠꯂꯞ ꯑꯃꯨꯛ ꯌꯦꯡꯂꯒ ꯁꯤꯠ ꯕꯦꯜꯠꯇꯣ ꯂꯧꯊꯣꯛꯅꯕ ꯍꯣꯠꯅꯔꯤ꯫ ꯊꯛꯀꯠꯄꯣꯏ ꯀꯩꯕꯣꯏ ꯇꯧꯕꯗꯨꯅ ꯍꯦꯛ ꯂꯧꯊꯣꯛꯄ ꯌꯥꯗꯦ ꯇꯧꯔꯤꯕ꯫ ꯃꯥꯒꯤ ꯃꯇꯧꯗꯣ ꯌꯦꯡꯕ ꯉꯝꯗ꯭ꯔ ꯃꯥꯜꯂꯦ ꯅꯤꯛ꯫ ꯃꯁꯥꯗꯣ ꯈꯔ ꯂꯥꯏꯖꯂꯣꯝꯗ ꯑꯣꯟꯁꯤꯜꯂꯒ ꯀꯣꯟꯊꯔꯞ ꯇꯧꯅ ꯂꯥꯝꯗꯨꯅ ꯂꯥꯏꯖꯒꯤ ꯁꯤꯠ ꯕꯦꯜꯠꯇꯣ ꯂꯧꯊꯣꯛ ꯂꯧꯊꯣꯛꯅ ꯃꯔꯨꯝ ꯃꯔꯨꯝ ꯁꯣꯜꯂꯤ꯫ ꯅꯝꯗꯅ ꯍꯦꯛ ꯅꯣꯛꯍꯟꯕꯅꯦꯕ꯫ ꯉꯥꯛꯇ ꯁꯥꯎꯁꯤꯔ ꯇꯧꯅꯦ, ꯍꯦꯛ ꯌꯥꯍꯟꯗꯦ꯫ ꯑꯩꯕꯨ ꯑꯉꯥꯡ ꯐꯥꯕꯗꯧꯅ ꯒꯥꯔꯤꯗꯒꯤ ꯍꯦꯛꯇ ꯆꯣꯡꯊꯒꯦ ꯍꯣꯠꯅꯩꯅꯦ꯫ ꯋꯥꯗꯨ ꯉꯥꯡꯅ ꯉꯥꯡꯅ ꯂꯣꯏꯕꯒ ꯂꯥꯏꯖ ꯀꯨꯝꯈꯤꯗ꯭ꯔꯤꯉꯩ ꯃꯥꯒꯤ ꯄꯣꯀꯦꯠꯇꯒꯤ ꯑꯣꯔꯕꯤꯠ ꯑꯃ ꯂꯧꯊꯣꯛꯂꯒ ꯂꯥꯏꯖꯗ ꯐꯠ ꯂꯪꯁꯤꯜꯂꯛꯏ꯫ "ꯀꯞꯅꯤꯡꯉꯀꯥꯟꯗꯅꯦ ꯑꯃꯃꯝ ꯁꯥꯏꯌꯨ" ꯍꯥꯏꯔꯤꯗꯨ ꯇꯥꯔꯤꯔꯥ ꯇꯥꯗ꯭ꯔꯤꯔꯥ ꯑꯣꯔꯕꯤꯠꯇꯨ ꯄꯥꯏꯔꯒ ꯒꯥꯔꯤꯗꯒꯤ ꯅꯪꯍꯧꯔꯔꯣꯏ ꯃꯇꯥꯒꯨꯝ ꯀꯨꯝꯊꯈ꯭ꯔꯒ ꯍꯥꯊꯨ ꯍꯥꯊꯨ ꯄ꯭ꯔꯞ ꯄ꯭ꯔꯞ ꯏꯃꯨꯡꯂꯣꯝ ꯆꯦꯟꯁꯤꯟꯈ꯭ꯔꯦ꯫ ꯂꯥꯏꯖꯅ ꯊꯣꯡꯖꯤꯜ ꯍꯦꯛ ꯀꯥꯟꯁꯤꯜꯂꯛꯄꯗꯒꯤꯅꯤ ꯁꯨꯁꯤꯟꯅ ꯈꯥꯝꯂꯛꯈꯤꯕꯗꯣ꯫ "ꯍꯦ, ꯉꯥꯏꯈꯣ, ꯀꯥꯏ ꯆꯠꯂꯨꯏꯅꯣ?" "ꯆꯦ, ꯊꯕꯛ ꯑꯃ ꯆꯠꯂꯨꯕꯅꯦ꯫" "ꯅꯨꯄꯥ ꯅꯍꯥꯒ ꯒꯥ ꯒꯥ ꯇꯧꯕ ꯌꯥꯝ ꯄꯥꯝꯕꯩ ꯋꯥꯔꯣ?" "ꯏꯆꯦ, ꯋꯥꯈꯜꯗꯣ ꯑꯣꯟꯅꯔꯦ꯫" "ꯀꯩꯅꯣ ꯋꯥꯈꯜ ꯑꯣꯟꯅꯕꯗꯤ? ꯅꯪꯅ ꯅꯨꯄꯥ ꯅꯍꯥꯒ ꯂꯣꯏꯅꯕ ꯑꯁꯨꯛ ꯌꯥꯝ ꯄꯥꯝꯃꯤꯁꯦ ꯀꯩꯒꯤꯅꯣ?" ꯇꯥꯟꯖꯥ ꯍꯦꯛ ꯆꯥꯔꯨꯔꯦ꯫ ꯅꯤꯛꯅ ꯆꯪꯉꯛꯄꯒ ꯁꯨꯁꯤꯅ ꯂꯥꯏꯖꯕꯨ ꯆꯠꯍꯟꯗꯈꯩ ꯊꯠꯂꯒ ꯊꯝꯕꯒꯤ ꯃꯑꯣꯡ ꯂꯩꯔꯝꯕꯗꯨ ꯎꯔꯒ, "ꯀꯩꯗꯧꯔꯦ ꯂꯥꯏꯖ?" "ꯀꯩꯁꯨ ꯇꯧꯗꯦ꯫" ꯋꯥꯍꯩꯁꯦ ꯍꯥꯏꯔꯝꯂꯒ ꯃꯈꯥ ꯇꯥꯔꯝꯗ ꯆꯪꯈ꯭ꯔꯦ ꯂꯥꯏꯖꯗꯣ꯫ ꯆꯤꯡꯂꯦꯝꯕꯗꯤ ꯃꯈꯣꯏꯗꯒꯤ ꯍꯥꯟꯅ ꯌꯧꯔꯛꯇꯨꯅ ꯂꯩꯔꯕꯅꯤ꯫ ꯃꯥꯒꯤ ꯔꯨꯝꯗꯒꯤꯁꯨ ꯍꯦꯟꯗꯣꯛꯇꯦ꯫ ꯐ꯭ꯂꯣꯔꯗꯨꯗ ꯐꯝꯅ ꯐꯝꯅ ꯐꯃꯨꯡꯗꯨꯗ ꯉꯥꯔꯒ ꯄꯥꯏꯁꯨ ꯄꯥꯏꯔꯛꯂꯔꯣꯏꯗꯕ ꯅꯝꯕꯔꯗꯨꯗ ꯑꯃꯨꯛ ꯑꯃꯨꯛꯁꯨ ꯀꯣꯜ ꯇꯧꯔꯤ꯫ ꯉꯥꯏꯍꯥꯛ ꯑꯃꯨꯛ ꯂꯦꯞꯄꯤ, ꯑꯗꯨꯕꯨ ꯐꯣꯟꯗꯨꯗꯤ ꯅꯥꯀꯜꯗ ꯊꯝꯂꯤ꯫ "ꯆꯤꯡꯂꯦꯝꯕ! ꯆꯤꯡꯂꯦꯝꯕ!" ꯊꯣꯡꯂꯣꯝꯗꯒꯤ ꯃꯌꯥꯝꯕ ꯅꯤꯛꯅ ꯀꯧꯔꯛꯄꯗꯨ ꯇꯥꯔꯒ ꯐꯝꯂꯝꯕꯗꯒꯤ ꯐꯨꯛ ꯍꯧꯒꯠꯂꯒ ꯈꯔ ꯆꯠꯇꯨꯅ ꯂꯣꯛ ꯇꯧꯁꯤꯜꯂꯕ ꯊꯣꯡꯗꯨ ꯍꯥꯡꯉꯤ꯫ "ꯀꯩ ꯍꯥꯏꯒꯦ? ꯀꯩꯗꯧꯔꯦ? ꯊꯣꯡꯒ ꯂꯣꯜꯂꯤꯁꯤꯅ?" "ꯑꯩ ꯂꯥꯏꯔꯤꯛ ꯑꯃ ꯁꯨꯝ ꯌꯦꯡꯉꯝꯕꯅꯤ꯫" ꯋꯥꯈꯜꯗ ꯂꯥꯛꯄꯗꯣ ꯆꯤꯝꯕꯥꯜꯗ ꯋꯥꯍꯩ ꯑꯣꯏꯅ ꯐꯣꯡꯗꯣꯔꯛꯄꯅꯤ꯫ ꯅꯤꯛꯇꯣ ꯃꯈꯨꯠ ꯑꯁꯣꯛꯄꯗꯣ ꯈꯖꯤꯛ ꯊꯥꯡꯒꯠꯂꯒ ꯌꯦꯡꯉꯤ꯫ "ꯁꯤ ꯌꯦꯠꯂꯤꯁꯦ ꯂꯧꯊꯣꯛꯈ꯭ꯔꯁꯤꯔꯣ? ꯋꯥꯏ ꯆꯤꯜꯂꯤꯅꯦ꯫ ꯅꯣꯡ ꯅꯤꯅꯤꯗꯤ ꯊꯝꯗꯕ ꯌꯥꯔꯣꯏꯌꯦ꯫ ꯈꯔ ꯑꯣꯏꯁꯤꯜꯍꯟꯗ꯭ꯔꯗꯤ ꯍꯦꯟꯅ ꯑꯃꯨꯛ ꯍꯦꯟꯖꯤꯟꯈ꯭ꯔꯅꯤ꯫ ꯃꯍꯤꯛ ꯑꯃꯨꯛ ꯆꯪꯂꯗꯤ ꯏꯟꯐꯦꯛꯁꯟ ꯊꯣꯛꯀꯅꯤ꯫" ꯅꯤꯛ ꯆꯤꯡꯂꯦꯝꯕꯒꯤ ꯋꯥꯗꯣ ꯇꯥꯔꯒ ꯃꯇꯥꯡꯗꯨꯗꯒꯤ ꯈꯔ ꯊꯩꯗꯣꯛꯂꯒ ꯍꯥꯏꯔꯛꯏ, "ꯉꯔꯥꯡ ꯃꯌꯥ ꯎꯅꯔꯛꯏ꯫" ꯋꯥꯍꯩꯗꯨꯗ ꯆꯤꯡꯂꯦꯝꯕ ꯂꯥꯡꯇꯛꯅꯔꯛꯏ꯫ ꯈꯪꯅꯤꯡꯅ ꯍꯪꯂꯛꯏ, "ꯃꯥ ꯀꯩꯁꯨ ꯇꯧꯗꯕ꯭ꯔꯥ? ꯀꯩ ꯀꯩ ꯍꯥꯏꯔꯛꯀꯦ?" ꯅꯤꯛꯁꯨ ꯃꯌꯥꯅ ꯆꯤꯡꯂꯦꯝꯕ ꯃꯉꯣꯟꯗ ꯇꯝꯃꯣ ꯍꯥꯏꯅ ꯍꯥꯏꯔꯛꯈꯤꯕ ꯋꯥꯍꯩ ꯈꯔꯗꯤ ꯇꯝꯂꯨꯗ꯭ꯔꯦ꯫ ꯂꯣꯠꯁꯤꯟꯈ꯭ꯔꯒ ꯐꯖꯕ ꯋꯥꯍꯩꯗ ꯍꯥꯏꯔꯛꯏ, "ꯀꯩꯁꯨ ꯈꯜꯂꯨꯅꯨꯁꯦ, ꯃꯥꯁꯨ ꯐꯖꯅ ꯂꯩꯍꯧꯏ꯫ ꯄꯨꯝꯅꯃꯛ ꯌꯥꯝꯕꯨꯡꯅꯅꯦ ꯂꯣꯏꯅ ꯐꯅꯕ ꯁꯤꯟꯗꯣꯏꯅꯤ꯫ ꯅꯪ ꯍꯦꯟꯖꯤꯟꯅ ꯈꯟꯕ ꯌꯥꯗꯦꯀꯣ꯫ ꯃꯤꯌꯥꯝꯒꯤ ꯊꯕꯛ ꯇꯧꯔꯤꯕ ꯅꯪꯅ ꯈꯖꯤꯛ ꯁꯣꯏꯈꯤꯕꯗ ꯄꯨꯝꯅꯃꯛ ꯁꯣꯏꯔꯛꯇꯧꯔꯤꯕꯅꯤ꯫" "ꯍꯣꯏ, ꯐꯔꯦ ꯐꯔꯦ, ꯅꯪꯒꯤ ꯂꯥꯏꯔꯤꯛ ꯍꯥꯏꯗꯣ ꯄꯥꯖꯔꯣ꯫" ꯃꯌꯥꯝꯕ ꯊꯣꯛꯈꯤꯕꯒ ꯌꯦꯡꯅ ꯌꯦꯡꯅ ꯍꯧꯖꯤꯛꯇꯗ ꯃꯥꯏꯊꯣꯡ ꯃꯀꯥ ꯂꯥꯝꯃꯛꯏ꯫ ꯃꯄꯥꯎ ꯑꯃ ꯍꯥꯏꯐꯦꯠ ꯇꯥꯖꯕꯁꯤꯅ ꯑꯣꯏꯔꯦ ꯃꯥꯅ ꯈ꯭ꯋꯥꯏꯗꯒꯤ ꯅꯨꯡꯉꯥꯏꯖꯕ, ꯍꯔꯥꯎꯖꯕ꯫ ꯍꯜꯂꯛꯂꯔꯣꯏ ꯈꯪꯂꯁꯨ ꯍꯔꯥꯎꯃꯟꯈꯤꯕꯅ ꯃꯌꯥꯒꯤ ꯅꯝꯕꯔꯗꯨꯗ ꯇꯦꯟꯇꯛꯄ ꯃꯦꯁꯦꯖ ꯑꯃ ꯊꯥꯖꯤꯜꯂꯤ꯫ "ꯐꯖꯅ ꯂꯩꯌꯨ꯫" ꯅꯨꯃꯤꯗꯥꯡꯗꯨꯅꯤ꯫ ꯔꯨꯝ ꯃꯅꯨꯡꯗ ꯁꯨꯝ ꯂꯩꯁꯟꯕꯗꯣ ꯀꯌꯥ ꯍꯩꯅꯕ ꯃꯤ ꯑꯣꯏꯗꯕꯅ ꯀꯨꯝꯃꯛꯂꯒ ꯀꯤꯆꯟ ꯂꯣꯝ ꯆꯪꯉꯛꯄꯅꯤ꯫ ꯐ꯭ꯔꯤꯖꯇꯨ ꯍꯥꯡꯂꯒ ꯃꯅꯨꯡꯗ ꯌꯥꯎꯔꯤꯕ ꯀꯣꯛ ꯕꯣꯇꯜꯗꯨ ꯄꯥꯏꯔꯒ ꯆꯧꯀ꯭ꯔꯤꯗꯨꯗ ꯐꯝꯊꯩ꯫ ꯒ꯭ꯂꯥꯁꯇꯒ ꯍꯩꯕ ꯅꯠꯇꯦ, ꯕꯣꯇꯜꯗꯣ ꯊꯥꯡꯒꯠꯂꯒ ꯀꯨꯠ ꯀꯨꯠ ꯍꯦꯛꯇ ꯊꯛꯆꯤꯜꯂꯤ꯫ ꯕꯣꯇꯜꯗꯨ ꯇꯦꯕꯜ ꯃꯊꯛꯇ ꯃꯈꯨꯠꯅ ꯄꯥꯏꯅ ꯄꯥꯏꯅ ꯑꯗꯨꯃꯛ ꯊꯝꯂꯤ꯫ ꯆꯥꯅꯤꯡ ꯇꯥꯅ ꯌꯣꯠꯅꯕ ꯍꯣꯠꯅꯔꯤ꯫ ꯃꯤꯠꯌꯦꯡ ꯑꯅꯤꯗꯨꯁꯨ ꯂꯥꯏꯖ ꯃꯉꯣꯟꯗ ꯌꯦꯡꯂꯤ꯫ ꯅꯪꯍꯧꯔꯣꯏ ꯃꯇꯥꯒꯨꯝ ꯍꯥꯊꯨ ꯍꯥꯊꯨ ꯆꯥꯛ ꯊꯣꯡꯅꯕ ꯍꯣꯠꯅꯔꯤꯕꯤꯗꯨꯗ, "ꯌꯥꯏꯃ!" ꯅꯣꯡꯗ꯭ꯔꯦꯟ ꯆꯪꯂꯛꯏ꯫ "ꯇꯥꯆꯧ, ꯀꯩ ꯍꯥꯏꯒꯦ?" "ꯀꯩꯗꯧꯔꯦ? ꯆꯤꯡꯂꯦꯝꯕꯅ ꯍꯟꯗꯛꯇꯤ ꯊꯣꯔꯛꯇꯅ ꯋꯥꯔꯤ ꯁꯥ ꯈꯣꯠꯁꯨ ꯇꯧꯗꯦ꯫ ꯑꯩꯒ ꯐꯥꯎ ꯎꯅꯈꯤꯗ꯭ꯔꯦꯅꯦ꯫" "ꯗ꯭ꯌꯨꯇꯤ ꯆꯠꯄꯗꯨꯗ ꯋꯥꯗꯅ ꯇꯧꯔꯤ ꯑꯣꯏꯔꯝꯅꯤꯗ꯫" ꯅꯤꯛꯁꯨ ꯆꯤꯡꯂꯦꯝꯕꯒꯤ ꯑꯁꯦꯡꯕ ꯋꯥꯔꯤꯗꯣ ꯍꯥꯏꯔꯨꯗ꯭ꯔꯦ, ꯂꯣꯠꯁꯤꯟꯈ꯭ꯔꯦ꯫ "ꯈꯨꯠꯇꯨꯅ ꯀꯩꯗꯧꯔꯕ?" ꯅꯤꯛ ꯑꯁꯣꯛꯄ ꯈꯨꯠꯇꯨꯗ ꯌꯦꯡꯂꯒ ꯍꯟꯗꯛꯁꯨ ꯑꯣꯏꯗꯕ ꯑꯃ ꯉꯥꯡꯂꯛꯏ꯫ "ꯈꯨꯗꯤ ꯊꯤꯕꯗ ꯉꯥꯛꯅꯕ ꯍꯣꯠꯅꯕꯗ ꯈꯔ ꯌꯩꯁꯤꯟꯈꯤꯕꯅꯤ꯫" ꯅꯣꯡꯗ꯭ꯔꯦꯟ ꯆꯧꯀ꯭ꯔꯤ ꯑꯃ ꯆꯤꯡꯊꯣꯛꯂꯒ ꯐꯝꯃꯤ꯫ ꯃꯊꯥ ꯈꯔ ꯁꯥꯕꯒꯤ ꯃꯑꯣꯡꯗ ꯍꯥꯏꯔꯛꯏ, "ꯈꯪꯗ꯭ꯔꯦꯗ, ꯐꯥꯔꯝꯗ ꯑꯣꯏꯅ ꯂꯩꯈ꯭ꯔꯁꯤꯔ ꯈꯜꯂꯤ꯫" ꯃꯌꯥꯝꯕꯅ ꯍꯥꯏꯔꯛꯂꯤꯕ ꯋꯥꯍꯩꯒꯤ ꯑꯔꯊ ꯈꯪꯕ ꯅꯤꯛꯇꯣ ꯅꯨꯡꯉꯥꯏꯇꯕꯒꯤ ꯁꯛꯐꯝ ꯍꯣꯡꯈꯤ꯫ ꯑꯗꯨꯕꯨ ꯋꯥꯗꯤ ꯉꯥꯡꯗꯦ, ꯉꯥꯡꯐꯝ ꯑꯃꯁꯨ ꯈꯪꯗ꯭ꯔꯕꯅꯤ꯫ ꯃꯥꯁꯨ ꯃꯌꯥꯝꯕꯒꯤ ꯅꯨꯡꯉꯥꯏꯇꯕꯗꯨꯗ ꯁꯥꯕ ꯑꯣꯏꯅ ꯋꯥꯍꯩ ꯈꯔꯗꯤ ꯍꯥꯏꯔꯛꯏ꯫ "ꯊꯥꯆꯧ, ꯀꯩꯒꯤ ꯄꯨꯛꯅꯤꯡ ꯁꯣꯟꯊꯔꯤꯅꯣ? ꯀꯥ ꯍꯦꯟꯅꯁꯨ ꯈꯟꯖꯤꯜꯂꯨꯅꯨꯗ꯫ ꯍꯟꯗꯛꯇꯤꯅꯦ, ꯃꯄꯥꯝ ꯌꯧꯕ ꯁꯣꯏꯗ꯭ꯔꯕꯅꯤ꯫ ꯃꯤꯅꯁꯨ ꯄꯥꯎ ꯌꯥꯝ ꯇꯝꯃꯛꯑꯕꯅꯤ꯫" ꯋꯥꯗꯨ ꯉꯥꯡꯅ ꯉꯥꯡꯅ ꯅꯣꯡꯗ꯭ꯔꯦꯟ ꯂꯥꯏꯖꯥ ꯇꯥꯅꯕ ꯍꯥꯏꯔꯛꯏ꯫ "ꯂꯥꯏꯖꯥ, ꯍꯟꯗꯛ ꯈꯔ ꯇꯣꯏꯅ ꯆꯠꯄ꯭ꯔꯥꯁꯦ?" ꯅꯣꯡꯗ꯭ꯔꯦꯟꯅ ꯍꯪꯂꯛꯂꯤꯕꯗꯣ ꯁꯨꯁꯤꯅꯤ ꯈꯪꯕꯅ ꯂꯥꯏꯖꯥ ꯉꯥꯏꯍꯥꯛ ꯈꯨꯝꯐꯝ ꯈꯪꯗ ꯂꯩ꯫ ꯃꯈꯨꯠꯇ ꯄꯥꯏꯔꯤꯕ ꯈꯥꯕꯩꯗꯣ ꯆꯦꯠꯅ ꯄꯥꯏꯁꯤꯜꯂꯒ ꯀꯔꯤ ꯈꯨꯝꯁꯤꯒꯦ ꯈꯜꯂꯤ꯫ ꯂꯥꯏꯖꯥꯒꯤ ꯃꯇꯧ ꯈꯪꯈ꯭ꯔ ꯃꯥꯜꯂꯦ꯫ ꯅꯣꯡꯗ꯭ꯔꯦꯟꯁꯨ ꯃꯈꯥ ꯇꯥꯔꯛꯏ꯫ "ꯍꯥꯏꯌꯨꯅꯦ, ꯀꯔꯤꯝ ꯀꯤꯔꯨꯅꯨ, ꯀꯅꯥꯝꯇ ꯀꯤꯔꯨꯅꯨ꯫" ꯂꯥꯏꯖꯥ ꯍꯥꯟꯅ ꯃꯔꯩ ꯇꯠꯇ꯭ꯔꯁꯨ ꯈꯨꯗꯛꯇꯨꯗ ꯃꯔꯩ ꯇꯠꯈ꯭ꯔꯦ꯫ "ꯃꯔꯛ ꯃꯔꯛꯇ ꯆꯠꯄꯅꯦ, ꯏꯇꯩ꯫" "ꯆꯥꯛ ꯊꯣꯡꯅꯦꯁꯨ ꯅꯣꯡꯃꯇ ꯈꯪꯗꯕꯅꯦꯕ꯫ ꯆꯥꯔꯝꯗꯥꯏ ꯈꯛꯇꯅꯤ ꯃꯥꯅ ꯆꯪꯉꯛꯇꯣꯔꯤꯁꯦ꯫" ꯅꯤꯛꯅ ꯈꯥꯝꯖꯤꯟꯕꯣꯏ ꯀꯩꯕꯣꯏ ꯍꯥꯏꯔꯛꯏ꯫ "ꯇꯥꯆꯧ, ꯍꯥꯏꯔꯁꯨ ꯌꯥꯔꯔꯣꯏꯗꯧꯗꯨꯕꯨ ꯀꯩ ꯀꯥꯟꯅꯗꯣꯏꯅꯣꯗ? ꯑꯩꯅ ꯋꯥꯈꯜ ꯌꯥꯎꯔꯨꯗꯕꯒꯤꯅꯦ ꯁꯣꯏꯕꯅꯦ ꯁꯤꯁꯨ꯫ ꯅꯤꯡꯉꯝꯗꯕꯒꯤ ꯍꯥꯏꯔꯗꯤ ꯌꯥꯝ ꯅꯤꯡꯉꯝꯃꯛꯇ꯭ꯔꯦꯗ꯫ ꯊꯃꯣꯏ ꯈꯨꯇꯨꯝ ꯁꯨꯔꯒꯅꯦ ꯈꯥꯡꯕ ꯍꯥꯏꯗꯣ ꯑꯩꯗꯤ ꯍꯦꯛ ꯊꯣꯛꯂꯕꯅꯦ꯫" ꯋꯥꯍꯩꯗꯨ ꯇꯥꯕꯗ ꯂꯥꯏꯖꯥꯗꯤ ꯅꯣꯡꯗ꯭ꯔꯦꯟ ꯑꯣꯏꯅ ꯃꯤꯠꯐꯝ ꯊꯝꯂꯛꯏ꯫ ꯃꯤꯠꯌꯦꯡꯗꯨꯗ ꯑꯉꯛꯄ ꯑꯃꯁꯨ ꯌꯥꯎꯔꯤ꯫ ꯑꯗꯨꯕꯨ ꯀꯨꯏꯅ ꯃꯤꯠꯐꯝ ꯊꯝꯂꯨꯗꯦ, ꯐꯠ ꯍꯣꯡꯈ꯭ꯔꯒ ꯇꯧꯔꯝꯂꯤꯕ ꯊꯕꯛꯇꯨꯗ ꯃꯥꯏ ꯑꯣꯟꯁꯤꯟꯈ꯭ꯔꯦ꯫ ꯊꯕꯛꯇꯨ ꯇꯧꯔꯤ ꯍꯥꯏꯕꯈꯛꯅꯤ, ꯋꯥꯈꯜꯗꯤ ꯇꯧꯔꯤꯕꯗꯨꯗ ꯄꯨꯛꯅꯤꯡ ꯆꯪꯕ ꯅꯠꯇꯦ꯫ ꯑꯇꯣꯞꯄ ꯑꯃ ꯂꯥꯝꯁꯤꯟꯈꯤꯗꯨꯅ ꯈꯜꯂꯤꯕꯅꯤ꯫ ꯑꯁꯨꯝꯅ ꯅꯨꯃꯤꯠꯇꯨꯗꯤ ꯍꯧꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯆꯥꯛ ꯆꯥꯔꯤꯅꯦ ꯇꯧꯔꯤꯗꯣ, ꯃꯈꯨꯠꯁꯨ ꯌꯥꯗ꯭ꯔꯕꯅꯤꯅ ꯁ꯭ꯄꯨꯟꯗꯨꯅ ꯀꯣꯠꯂꯒ ꯆꯥꯔꯤ꯫ ꯐꯝꯊꯔꯒ ꯅꯤꯡꯊꯤꯅ ꯆꯥꯕ ꯅꯠꯇꯦ꯫ ꯗꯥꯏꯅꯤꯡ ꯇꯦꯕꯜ ꯃꯊꯛꯇꯨꯗ ꯍꯥꯏꯐꯦꯠ ꯅꯞꯄꯣꯏ ꯀꯩꯕꯣꯏ ꯇꯧꯔꯒ ꯐꯝꯂꯒ ꯃꯈꯨꯠ ꯅꯥꯝꯃꯅ ꯕꯥꯎꯜꯗꯨ ꯄꯥꯏꯔꯒꯅꯤ ꯆꯥꯔꯤꯕꯗꯣ꯫ ꯌꯦꯡꯕꯗꯗꯤ ꯆꯥꯅꯤꯡ ꯇꯥꯕ ꯍꯥꯏꯗꯣ ꯑꯣꯏꯗ꯭ꯔꯦ꯫ ꯍꯥꯊꯨ ꯍꯥꯊꯨ ꯆꯥꯗ ꯌꯥꯗꯕ ꯈꯔ ꯆꯥꯔꯤꯕꯗꯣ ꯍꯥꯏꯗꯨꯅꯤ꯫ ꯑꯗꯨꯛ ꯊꯣꯛꯈ꯭ꯔꯦ ꯃꯇꯧꯗꯣ, ꯆꯥꯅꯤꯡꯅ ꯆꯥꯕꯒꯤ ꯃꯃꯤꯁꯨ ꯎꯗꯦ꯫ "ꯆꯥꯛ ꯍꯥꯞꯄꯛꯈꯣꯔꯥ?" "ꯌꯥꯔꯦ꯫" ꯂꯥꯏꯖꯥ ꯃꯉꯣꯟꯗꯁꯨ ꯌꯦꯡꯂꯒ ꯍꯥꯏꯔꯨꯗꯦ꯫ ꯆꯥꯛꯇꯨ ꯆꯥꯅ ꯆꯥꯅ ꯇꯦꯟꯇꯛꯄ ꯋꯥꯍꯩꯗꯣ ꯈꯨꯝꯂꯛꯄꯅꯤ꯫ "ꯂꯥꯏꯖꯥ, ꯅꯪ ꯑꯝꯇ ꯂꯥꯎ꯫" ꯁꯨꯁꯤꯅ ꯀꯧꯔꯛꯄꯗꯨꯗ ꯂꯥꯏꯖꯥ ꯃꯈꯨꯠꯇ ꯄꯥꯏꯔꯝꯕ ꯆꯥꯛ ꯄ꯭ꯂꯦꯠꯇꯣ ꯊꯅꯝꯂꯒ ꯀꯤꯆꯟꯗꯒꯤ ꯊꯣꯛꯈ꯭ꯔꯦ꯫ ꯅꯤꯛꯁꯨ ꯀꯨꯏꯕ ꯅꯠꯇꯦ, ꯆꯥꯒꯗꯕ ꯈꯔꯗꯣ ꯁꯠ ꯁꯠ ꯆꯥꯊꯣꯛꯂꯒ ꯊꯕꯛ ꯆꯠꯅꯕ ꯊꯣꯔꯛꯄꯅꯤ꯫ ꯑꯗꯨꯕꯨ ꯂꯥꯏꯖꯥꯅ ꯇꯧꯔꯝꯂꯤꯕ ꯊꯕꯛꯇꯨ ꯎꯕꯗ ꯏꯉꯛ ꯉꯛꯅ ꯆꯩꯕꯣꯏ ꯀꯩꯕꯣꯏ ꯇꯧꯅ ꯍꯥꯏꯔꯛꯏ, "ꯍꯩ, ꯅꯪꯉꯣꯟꯗ ꯂꯩꯉꯣꯏꯗꯨ ꯀꯅꯥ ꯍꯣꯜꯂꯣ ꯍꯥꯏꯒꯦ? ꯆꯠꯂꯣ ꯑꯝꯇ, ꯅꯊꯧ ꯅꯠꯇꯅ ꯊꯧ ꯁꯥꯔꯒ ꯑꯍꯩ ꯑꯄꯥ ꯑꯃꯨꯛ ꯁꯥꯔꯅꯨ꯫" "ꯏꯆꯦꯅ ꯒꯦꯠ ꯃꯌꯥꯁꯤꯗ ꯄꯩꯁꯤꯜꯂꯒ ꯂꯩꯕꯗꯣ ꯃꯤ ꯂꯥꯛꯄꯗ ꯌꯦꯡꯕ ꯅꯨꯡꯉꯥꯏꯇꯦ, ꯌꯦꯅꯈꯥꯗ ꯍꯣꯟꯖꯤꯜꯂꯣ ꯍꯥꯏꯕꯩꯅꯦ꯫" "ꯂꯥꯏꯖꯥ, ꯑꯔꯦꯝꯕꯗ ꯆꯩ ꯂꯥꯛꯀꯅꯤ꯫ ꯑꯗꯨ ꯅꯪꯒꯤ ꯅꯊꯧ ꯅꯠꯇꯦ꯫" "ꯌꯥꯝꯁꯨ ꯌꯥꯝꯗꯕꯁꯤꯕꯣ, ꯑꯩ ꯂꯣꯏ ꯍꯣꯟꯇꯣꯛꯄꯤꯒꯦ꯫" ꯉꯁꯤꯗꯤ ꯂꯥꯏꯖꯥꯗꯣ ꯅꯍꯥꯟꯈꯩꯒ ꯏꯃꯥꯟ ꯃꯥꯟꯅꯗꯦ꯫ ꯋꯥꯍꯩꯗꯣ ꯍꯥꯏꯔꯒ ꯍꯥꯏꯐꯦꯠꯀꯁꯨ ꯅꯣꯛꯄ ꯁꯥꯔꯒ ꯂꯩ꯫ ꯅꯤꯛꯇꯤ ꯃꯔꯝ ꯏꯆꯥ ꯆꯥꯗ ꯈꯪꯁꯥꯎ ꯍꯦꯛ ꯁꯥꯎꯈ꯭ꯔꯦ꯫ ꯃꯥꯡꯒꯣꯜꯗꯨꯗ ꯂꯦꯞꯂꯝꯕꯅꯤ꯫ ꯑꯗꯨꯕꯨ ꯁꯨꯃꯥꯡꯗ ꯂꯩꯉꯣꯏ ꯌꯥꯎꯕ ꯕꯥꯇꯤꯜ ꯄꯥꯏꯔꯤꯕꯤ ꯂꯥꯏꯖꯥꯒꯤ ꯃꯅꯥꯛ ꯌꯧꯈꯤꯕ ꯈꯪꯍꯧꯗ꯭ꯔꯦ꯫ ꯂꯥꯏꯖꯥꯅ ꯄꯥꯏꯔꯤꯕ ꯕꯥꯇꯤꯜꯗꯣ ꯃꯨꯜꯂꯒ ꯂꯩꯉꯣꯏꯗꯨꯒ ꯀꯩꯒ ꯄꯨꯂꯞ ꯒꯦꯠꯂꯣꯝꯗ ꯈꯪꯂꯥꯛ ꯂꯥꯛ ꯂꯥꯛꯇꯅ ꯂꯪꯈꯤ꯫ ꯂꯩꯉꯣꯏꯗꯨꯁꯨ ꯆꯥꯏꯊꯣꯛꯈꯤꯕꯗ ꯅꯠꯇ꯭ꯔꯦ, ꯕꯥꯇꯤꯜꯗꯨꯁꯨ ꯀꯥꯏꯔꯒ ꯇꯥꯏ꯫ "ꯐꯔꯦꯅꯦ꯫" ꯋꯥꯍꯩꯗꯨ ꯍꯥꯏꯔꯒ ꯁꯥꯎꯅ ꯂꯥꯏꯖꯥꯗ ꯑꯃꯨꯛꯇꯪ ꯌꯦꯡꯂꯝꯂꯒ ꯒꯦꯔꯥꯖꯇꯣꯝꯗ ꯆꯪꯈ꯭ꯔꯦ꯫ ꯈꯣꯟꯖꯦꯜꯗꯨ ꯇꯥꯈ꯭ꯔ ꯃꯥꯜꯂꯦ, ꯏꯃꯨꯡꯗ ꯂꯩꯔꯝꯕ ꯁꯨꯁꯤ ꯑꯃꯗꯤ ꯂꯇꯥ ꯆꯦꯟꯊꯣꯔꯛꯄꯅꯤ꯫ ꯑꯣꯏꯔꯝꯂꯤꯕ ꯐꯤꯕꯝꯗꯨꯗ ꯁꯨꯁꯤ ꯃꯆꯤꯟꯗꯣ ꯇꯨꯃꯤꯟ ꯂꯩꯁꯤꯟꯕ ꯉꯝꯗ꯭ꯔꯦ꯫ ꯂꯥꯏꯖꯥ ꯃꯉꯣꯟꯗ ꯍꯦꯛꯇ ꯆꯩꯕꯤꯔꯛꯏ꯫ "ꯊꯕꯛ ꯑꯃ ꯇꯧꯕꯗ ꯑꯁꯨꯛ ꯌꯥꯝꯅ ꯊꯔꯦꯛ ꯊꯔꯦꯛ ꯂꯥꯎꯔꯤꯁꯦ ꯀꯩꯒꯤꯅꯣ?" ꯂꯥꯏꯖꯥ ꯈꯨꯝꯗꯦ, ꯁꯨꯃꯥꯡ ꯃꯌꯥꯏꯗꯨꯗ ꯂꯦꯞꯂꯒ ꯂꯩ꯫ ꯂꯇꯥꯁꯨ ꯍꯦꯛꯇ ꯌꯥꯎꯁꯤꯜꯂꯛꯏ꯫ "ꯐꯔꯣꯏꯗꯧꯔꯤ, ꯃꯁꯤ ꯃꯁꯨ ꯁꯤꯈ꯭ꯔꯒ ꯐꯗꯧꯅꯤ꯫" ꯅꯤꯛ ꯒꯥꯔꯤꯗ ꯀꯥꯒꯦ ꯇꯧꯔꯝꯕꯅꯤ, ꯑꯗꯨꯕꯨ ꯁꯨꯁꯤꯒꯤ ꯈꯣꯟꯊꯥꯗꯨꯗ ꯒꯥꯔꯤꯗ ꯀꯥꯕꯒꯤ ꯃꯍꯨꯠ ꯃꯃꯥꯏꯗꯨ ꯂꯩꯊꯣꯔꯛꯂꯒ ꯌꯦꯡꯂꯛꯄꯅꯤ꯫ ꯁꯨꯁꯤꯅ ꯄ꯭ꯔꯞ ꯄ꯭ꯔꯞ ꯀꯨꯝꯂꯛꯂꯒ ꯂꯥꯏꯖꯥꯒꯤ ꯅꯥꯛ ꯅꯛꯅ ꯂꯦꯞꯈ꯭ꯔꯦ꯫ ꯃꯈꯨꯠ ꯌꯦꯠꯅ ꯂꯥꯏꯖꯥꯒꯤ ꯁꯥꯒꯟ ꯄꯥꯏꯗꯨꯅ ꯈꯪꯏꯟ ꯏꯜꯂꯒ ꯍꯥꯏꯔꯤ, "ꯆꯠꯂꯣ! ꯁꯦꯡꯅꯅꯦ, ꯎꯐꯨꯜ ꯃꯔꯤꯛ ꯑꯃꯐꯥꯎ ꯄꯛꯇꯅ ꯂꯣꯏꯁꯤꯟꯒꯗꯕꯅꯤ꯫" ꯂꯥꯏꯖꯥ ꯀꯩꯁꯨ ꯍꯥꯏꯖꯗꯦ꯫ ꯍꯥꯏꯔꯤꯗꯨ ꯇꯧꯔꯒꯦ ꯃꯇꯥꯒꯨꯝ ꯈꯣꯡ ꯊꯥꯡꯕ ꯍꯧꯕꯅꯤ꯫ "ꯌꯥꯔꯣꯏ!" ꯈꯣꯟꯖꯦꯜꯗꯨꯗ ꯊꯥꯡꯂꯝꯕ ꯈꯣꯡꯊꯥꯡꯗꯣ ꯇꯞꯊꯔꯛꯂꯦ ꯂꯥꯏꯖꯥ꯫ ꯁꯨꯁꯤ ꯑꯃꯁꯨ ꯂꯇꯥ ꯑꯣꯟꯊꯣꯛꯇꯨꯅ ꯌꯦꯡꯕꯅꯤ꯫ ꯃꯈꯣꯏ ꯑꯅꯤꯗꯤ ꯍꯥꯟꯅ ꯈꯪꯂꯨꯗ꯭ꯔꯦ ꯅꯤꯛ ꯂꯩ ꯍꯥꯏꯕꯗꯣ꯫ ꯅꯤꯛ ꯆꯪꯁꯤꯜꯂꯛꯂꯒ ꯃꯈꯣꯏ ꯃꯅꯥꯛ ꯂꯦꯞꯂꯔꯦ꯫ "ꯂꯥꯏꯖꯥꯗ ꯇꯧꯍꯟꯕ ꯌꯥꯔꯣꯏ꯫ ꯍꯟꯗꯛꯇꯤ ꯂꯇꯥꯅ ꯑꯣꯛꯂꯛꯏ꯫ "ꯀꯔꯤꯅꯣ ꯌꯥꯏꯃ, ꯃꯁꯤꯒꯤ ꯃꯤꯅꯥꯏ ꯅꯨꯄꯤꯁꯤꯅ ꯇꯧꯔꯤꯁꯦ ꯎꯗ꯭ꯔꯕ꯭ꯔꯣ?" ꯂꯇꯥꯅ ꯍꯥꯏꯔꯤꯕ ꯋꯥꯗꯨꯗ ꯅꯤꯛ ꯊꯧꯋꯥ ꯁꯥꯕ ꯎꯠꯇꯦ꯫ ꯃꯔꯨ ꯑꯣꯏꯗꯦ ꯈꯟꯕꯒꯨꯝ ꯂꯥꯏꯖꯥ ꯃꯉꯣꯟꯗ ꯑꯣꯟꯁꯤꯜꯂꯒ ꯍꯥꯏꯔꯤ, "ꯅꯪꯁꯨ ꯏꯃꯨꯡ ꯆꯪꯈ꯭ꯔꯣ꯫" "ꯂꯥꯏꯖꯥ, ꯆꯪꯈꯤꯕ ꯌꯥꯔꯣꯏ꯫" ꯃꯥꯡꯒꯣꯜꯗ ꯂꯦꯞꯂꯝꯕ ꯂꯇꯥ ꯃꯈꯥꯗ ꯀꯨꯝꯅ ꯀꯨꯝꯅ ꯍꯥꯏꯔꯛꯄꯅꯤ꯫ ꯋꯥꯗꯨꯗ ꯂꯥꯏꯖꯥ ꯀꯤꯔꯨꯞ ꯀꯤꯔꯨꯞ ꯂꯇꯥ ꯃꯉꯣꯟꯗ ꯀꯐꯦꯠ ꯀꯥꯐꯦꯠ ꯌꯦꯡꯂꯒ ꯂꯩ꯫ ꯅꯤꯛ ꯃꯁꯥꯗꯨ ꯏꯁꯥꯎ ꯁꯥꯎꯒꯠꯂꯕꯅꯤ꯫ ꯑꯗꯨꯕꯨ ꯊꯣꯏꯅꯗꯤ ꯎꯠꯇꯦ, ꯂꯇꯥꯗꯁꯨ ꯌꯦꯡꯗꯦ꯫ ꯅꯥꯀꯜꯗ ꯍꯥꯏꯐꯦꯠ ꯃꯃꯥꯏꯗꯣ ꯂꯩꯊꯣꯛꯂꯒ ꯃꯈꯥ ꯇꯥꯔꯛꯏ ꯃꯥꯁꯨ꯫ "ꯑꯩꯅ ꯍꯥꯏꯁꯦ ꯀꯅꯥꯗꯅꯣ?" ꯂꯥꯏꯖꯥ ꯀꯅꯥꯒꯤ ꯋꯥꯕꯨ ꯏꯟꯒꯅꯤ ꯃꯥ ꯈꯪꯗ꯭ꯔꯦ꯫ ꯇꯧꯐꯝ ꯈꯪꯗ ꯃꯃꯥꯏ ꯂꯨꯛꯊꯔꯒ ꯂꯩ꯫ ꯅꯨꯡ ꯑꯅꯤꯒꯤ ꯃꯔꯛꯇ ꯍꯥ ꯍꯥꯏꯗꯨ ꯑꯣꯏꯔꯕꯅꯤ꯫ ꯅꯤꯛ ꯌꯥꯎꯔꯛꯄꯗꯨꯗ ꯁꯁꯤꯗꯤ ꯊꯧꯅꯥ ꯌꯥꯎꯈꯤꯗ꯭ꯔꯦ꯫ ꯃꯈꯥꯒꯤ ꯑꯉꯥꯡ ꯑꯣꯏꯔꯁꯨ ꯃꯥ ꯅꯤꯛꯄꯨꯗꯤ ꯈꯔ ꯈꯧꯇꯛ ꯆꯥꯈ꯭ꯔꯕꯅꯤ꯫ ꯂꯥꯏꯖꯥꯅ ꯇꯧꯐꯝ ꯈꯪꯗ ꯂꯦꯞꯂꯤꯉꯩꯗꯅꯤ ꯂꯇꯥꯅ ꯆꯪꯁꯤꯜꯂꯛꯂꯒ ꯃꯥꯒꯤ ꯈꯨꯗꯥꯡꯗꯨ ꯇꯥꯞ ꯄꯥꯏꯗꯨꯅ ꯆꯤꯡꯕꯣꯏ ꯀꯩꯕꯣꯏ ꯄꯨꯅꯕ ꯍꯣꯠꯅꯔꯛꯄꯗ ꯂꯥꯏꯖꯥ ꯃꯁꯥꯗꯣ ꯈꯥꯝꯕ ꯉꯝꯍꯧꯗ ꯂꯇꯥꯅ ꯆꯤꯡꯂꯤꯕ ꯃꯥꯏꯀꯩꯗꯨꯗ ꯆꯠꯄ ꯍꯧꯏ꯫ ꯑꯗꯨꯕꯨ ꯈꯨꯗꯥꯡ ꯑꯃꯗ ꯀꯅꯥꯒꯨꯝꯕ ꯑꯃꯅ ꯌꯥꯜꯂꯛꯄꯗꯨꯗ ꯊꯥꯡꯂꯝꯕ ꯈꯣꯡꯊꯥꯡꯗꯨ ꯂꯦꯞꯍꯟꯈ꯭ꯔꯦ꯫ ꯃꯃꯥꯏꯗꯨ ꯐꯠ ꯂꯩꯊꯣꯛꯂꯒ ꯌꯦꯡꯂꯛꯏ꯫ ꯃꯥꯗꯅ ꯅꯠꯇꯦ, ꯂꯇꯥꯁꯨ ꯌꯥꯎꯅ ꯌꯦꯡꯂꯛꯄꯅꯤ꯫ ꯑꯗꯨꯕꯨ ꯅꯤꯛ ꯃꯥꯅ ꯂꯥꯏꯖꯥꯒꯤ ꯈꯨꯗꯥꯡ ꯐꯥꯈꯤꯗꯨꯅ ꯂꯩꯔꯝꯕ ꯎꯕꯗ ꯂꯇꯥ ꯁꯥꯎꯕꯅ ꯃꯩ ꯍꯧꯈ꯭ꯔꯦ꯫ ꯃꯥꯗꯁꯨ ꯅꯠꯇꯦ, ꯁꯨꯁꯤꯁꯨ ꯁꯥꯎꯅꯤꯡꯂꯦ꯫ "ꯀꯩꯒꯤꯅꯣ ꯅꯪꯅ ꯃꯤꯅꯥꯏ ꯅꯨꯄꯤꯁꯤꯒꯤ ꯍꯥꯀꯟꯗ ꯁꯨꯝ ꯂꯦꯞꯄꯤꯁꯤꯕꯣ? ꯊꯥꯗꯣꯛꯑꯣ, ꯐꯥꯔꯤꯗꯣ ꯊꯥꯗꯣꯛꯑꯣ꯫ ꯅꯪꯒꯤ ꯊꯕꯛ ꯆꯠꯇꯧꯗꯣ ꯆꯠꯈ꯭ꯔꯣ꯫" ꯂꯇꯥꯅ ꯍꯥꯏꯔꯤꯗꯣ ꯍꯧꯖꯤꯛꯁꯨ ꯈꯨꯝꯗꯦ꯫ ꯇꯁꯦꯡꯅ ꯂꯇꯥꯒꯤ ꯋꯥꯗꯣ ꯅꯤꯛ ꯃꯉꯣꯟꯗꯗꯤ ꯑꯍꯣꯕ ꯄꯥꯇ꯭ꯔ ꯑꯃꯗ ꯍꯩꯖꯤꯟꯕ ꯏꯁꯤꯡꯒ ꯄꯥꯡꯈꯛ ꯑꯣꯏꯈ꯭ꯔꯦ꯫ ꯍꯥꯏꯔꯛꯂꯤꯗꯨꯒꯤ ꯄꯥꯎꯈꯨꯝꯗꯤ ꯄꯤꯗ, ꯃꯗꯨꯒꯤ ꯑꯣꯟꯅꯕꯗ ꯂꯥꯏꯖꯥ ꯃꯉꯣꯟꯗ ꯑꯣꯟꯁꯤꯜꯂꯒ ꯑꯃꯨꯛꯁꯨ ꯁꯥꯎꯅ ꯃꯌꯥ ꯀ꯭ꯔꯛ ꯀ꯭ꯔꯛ ꯆꯤꯛꯄ ꯃꯈꯩ ꯍꯥꯏꯔꯛꯏ꯫ "ꯑꯩꯅ ꯉꯁꯥꯏꯅ ꯆꯪꯈ꯭ꯔꯣ ꯍꯥꯏꯕ ꯅꯠꯇ꯭ꯔꯣ?" ꯑꯁꯤ ꯍꯥꯏꯔꯒ ꯂꯥꯏꯖꯥꯒꯤ ꯈꯨꯗꯥꯡꯗꯣ ꯄꯥꯏꯅ ꯄꯥꯏꯅ ꯈꯪꯆꯤꯡ ꯆꯤꯡꯕꯗ ꯂꯇꯥꯅ ꯐꯥꯔꯝꯕꯗꯣ ꯅꯥꯟꯊꯣꯛꯍꯟꯈ꯭ꯔꯦ꯫ ꯃꯥꯒꯤ ꯅꯥꯀꯜ ꯋꯥꯏꯔꯞ ꯂꯦꯞꯍꯜꯂꯒ ꯊꯝꯃꯤ꯫ ꯐꯥꯔꯤꯕ ꯃꯈꯨꯠꯇꯨꯁꯨ ꯊꯥꯗꯣꯛꯇꯦ꯫ ꯑꯗꯨꯃꯛ ꯆꯦꯠꯅ ꯄꯥꯏꯔꯤ, ꯊꯥꯗꯣꯛꯂꯔꯣꯏ ꯃꯇꯥꯒꯨꯝ꯫ "ꯃꯇꯨꯡ ꯃꯅꯥꯎ ꯂꯥꯏꯖꯥꯗ ꯊꯕꯛ ꯑꯝꯇ ꯁꯨꯍꯟꯕ ꯌꯥꯔꯣꯏ꯫" ꯋꯥꯍꯩ ꯃꯇꯦꯛꯁꯤꯈꯛ ꯍꯥꯏꯔꯝꯂꯒ ꯅꯤꯛ ꯂꯥꯏꯖꯥꯒꯤ ꯈꯨꯗꯥꯡ ꯄꯥꯏꯔꯒ ꯆꯤꯡꯗꯨꯅ ꯏꯃꯨꯡꯂꯣꯝꯗ ꯄꯨꯁꯤꯟꯈ꯭ꯔꯦ꯫ "ꯍꯦ, ꯅꯨꯄꯤꯗꯨꯕꯨ ꯅꯪꯅ ꯂꯧꯔꯕ꯭ꯔꯣ? ꯈꯨꯝꯃꯣ, ꯃꯤꯅꯥꯏ ꯅꯨꯄꯤꯗꯣ ꯅꯪꯒꯤ ꯅꯨꯄꯤ ꯑꯁꯦꯡꯕ꯭ꯔꯣ?" ꯂꯇꯥꯒꯤ ꯋꯥꯍꯩꯗꯨꯗ ꯆꯠꯂꯝꯕ ꯑꯅꯤꯗꯣ ꯆꯞ ꯆꯞ ꯂꯦꯞꯅꯩ꯫ ꯁꯨꯁꯤꯅ, "ꯆꯨꯝꯃꯝꯒꯅꯤ ꯏꯃꯥ, ꯀꯣꯔꯠ ꯃꯦꯔꯦꯖ ꯇꯧꯔꯨꯔꯦꯅ ꯍꯥꯏꯗꯣ꯫ ꯇꯧꯗꯅ ꯅꯨꯄꯤꯁꯤꯅ ꯍꯦꯛꯇ ꯂꯥꯛꯄ ꯌꯥꯕ ꯅꯠꯇꯦ꯫ ꯑꯩꯈꯣꯏꯗꯤ ꯃꯤꯅꯨꯡꯁꯤꯒꯤ ꯃꯇꯨꯡ ꯏꯟꯅ ꯈꯔ ꯂꯩꯍꯜꯂꯒ ꯆꯠꯍꯟꯈꯤꯒꯦꯅ ꯊꯝꯕꯤꯕꯩ ꯋꯥꯅꯤ꯫" ꯂꯇꯥꯁꯨ ꯃꯈꯥ ꯇꯥꯔꯛꯏ, "ꯃꯤꯅꯥꯏ ꯅꯨꯄꯤꯁꯦ ꯅꯪꯒꯤ ꯅꯨꯄꯤꯅꯤ ꯍꯥꯏꯔꯗꯤ ꯉꯁꯤꯃꯛ, ꯍꯧꯖꯤꯛꯃꯛ ꯃꯤꯌꯥꯝ ꯈꯪꯅ ꯂꯨꯍꯣꯡꯒꯗꯕꯅꯤ꯫ ꯅꯠꯇ꯭ꯔꯗꯤ ꯃꯥꯕꯨ ꯌꯨꯝꯁꯤꯗꯅꯦ ꯂꯩꯍꯟꯕ ꯁꯨꯛꯌꯥ ꯌꯥꯔꯣꯏ꯫" ꯋꯥꯍꯩ ꯈꯔꯗꯨꯗꯤ ꯇꯥꯔꯦ ꯃꯈꯣꯏ ꯑꯅꯤꯁꯨ, ꯑꯗꯨꯕꯨ ꯋꯥ ꯉꯥꯡꯂꯛꯇꯦ ꯅꯤꯛ꯫ ꯑꯗꯨꯃꯛ ꯂꯦꯞꯇꯨꯅ ꯂꯩꯕꯅꯤ꯫ ꯀꯨꯏꯊꯗꯦ, ꯍꯣꯏ ꯃꯥꯏ ꯍꯥꯏꯗ ꯂꯥꯏꯖꯕꯨ ꯄꯨꯁꯤꯜꯂꯒ ꯆꯪꯈ꯭ꯔꯦ꯫ ꯁ꯭ꯇꯦꯌꯔꯗꯨ ꯀꯥꯅ ꯀꯥꯅ ꯂꯥꯏꯖꯗ ꯋꯥꯍꯩ ꯈꯔ ꯍꯥꯏꯔꯛꯄ ꯍꯧꯏ꯫ "ꯑꯩ ꯆꯠꯈ꯭ꯔꯒꯦ꯫" ꯇꯅꯤꯛꯂꯕ ꯈꯣꯟꯖꯦꯜꯅ ꯍꯥꯏꯔꯛꯂꯤꯕ ꯋꯥꯍꯩꯗꯣ ꯑꯗꯨꯃꯛ ꯐꯥꯈ꯭ꯔꯦ ꯂꯥꯏꯖ ꯀꯞꯂꯦ ꯍꯥꯏꯕꯗꯣ꯫ ꯑꯗꯨꯕꯨ ꯅꯤꯛ ꯍꯟꯅꯁꯨ ꯌꯦꯡꯂꯛꯇꯦ, ꯈꯨꯝꯁꯨ ꯈꯨꯝꯃꯛꯇꯦ꯫ ꯃꯥꯒꯤ ꯆꯠꯐꯝ ꯊꯣꯛꯄ ꯑꯗꯨꯃꯛ ꯆꯠꯂꯤ꯫ ꯂꯥꯏꯖ ꯃꯥꯒꯤ ꯐꯥꯔꯤꯕ ꯈꯨꯗꯥꯡꯗꯣ ꯊꯣꯛꯍꯟꯅꯕ ꯍꯣꯠꯅꯔꯤ꯫ ꯑꯗꯨꯕꯨ ꯉꯝꯗ꯭ꯔꯦ, ꯅꯤꯛꯅ ꯀꯟꯅ ꯄꯥꯏꯁꯤꯟꯈꯤꯕꯗꯨꯅ꯫ ꯃꯥꯒꯤ ꯔꯨꯝ ꯌꯧꯔꯛꯄꯗꯗꯤ ꯐꯥꯔꯝꯕ ꯈꯨꯠꯇꯣ ꯊꯥꯗꯣꯛꯂꯒ ꯆꯪꯈꯤꯅꯕ ꯏꯪꯒꯤꯠ ꯄꯤꯔꯛꯏ꯫ "ꯋꯥ ꯃꯆꯥꯗꯨꯒꯤ ꯑꯆꯧꯕ ꯑꯣꯜꯍꯜꯂꯛꯀꯅꯨ꯫ ꯃꯥꯅ ꯑꯗꯨ ꯍꯥꯏ ꯍꯥꯏꯗꯅ ꯑꯩꯅ ꯄꯨꯛꯅꯤꯡ ꯍꯟꯊꯒꯗꯕ ꯅꯠꯇꯦ꯫ ꯑꯆꯨꯝ ꯑꯔꯥꯟ ꯈꯟꯗꯣꯛꯄ ꯍꯩꯒꯗꯕꯅꯤ꯫" ꯋꯥꯍꯩ ꯈꯔ ꯍꯥꯏꯔꯝꯂꯒ ꯅꯤꯛꯇꯨ ꯃꯥꯏ ꯂꯩꯔꯒ ꯈꯣꯡ ꯊꯥꯡꯈ꯭ꯔꯦ꯫ ꯂꯥꯏꯖ ꯂꯦꯞꯂꯝꯕꯗꯒꯤ ꯃꯈꯥꯗ ꯈꯪꯐꯝ ꯐꯝꯊꯈ꯭ꯔꯦ꯫ ꯊꯣꯡꯖꯤꯜꯗꯨꯗ ꯉꯥꯔꯒ ꯈꯨꯎꯅ ꯆꯤꯡꯁꯤꯟꯗꯨꯅ ꯐꯝꯂꯒ ꯇꯨꯃꯤꯟ ꯑꯌꯦꯡꯕ ꯑꯃꯗ ꯁꯨꯝ ꯌꯦꯡꯂꯒ ꯂꯩ꯫ ꯃꯤꯠꯂꯨ ꯑꯅꯤꯗꯒꯤꯗꯤ ꯏꯐꯨꯠꯀꯨꯝ ꯊꯤꯡꯕꯁꯨ ꯌꯥꯗ ꯏꯍꯧꯔꯛꯂꯤꯕ ꯃꯄꯤꯗꯣ ꯑꯔꯦꯝ ꯑꯈꯝ ꯂꯩꯇ ꯆꯦꯟꯊꯍꯜꯂꯤ꯫ ꯃꯇꯥꯡꯗꯨꯗ ꯇꯥꯟꯖꯥꯗꯨꯃꯛꯇꯗꯅꯤ ꯈꯣꯟꯖꯦꯜ ꯈꯔ ꯃꯈꯥꯗꯒꯤ ꯇꯥꯔꯛꯈꯤꯕꯗꯣ꯫ ꯃꯈꯣꯜꯗꯨꯅ ꯃꯥꯕꯨ ꯑꯉꯛꯄ ꯑꯃꯗꯤ ꯐꯥꯎꯍꯜꯂꯤ꯫ ꯈꯪꯅꯤꯡꯕꯅ ꯐꯝꯂꯝꯕꯗꯒꯤ ꯍꯧꯒꯠꯂꯒ ꯕꯦꯜꯀꯅꯤ ꯂꯩꯔꯤꯕ ꯑꯗꯣꯝꯗ ꯈꯣꯡꯂꯩ ꯊꯨꯅ ꯆꯦꯟꯊꯣꯔꯛꯂꯒ ꯌꯦꯡꯕꯅꯤ꯫ ꯎꯔꯦ, ꯃꯈꯥꯗ ꯅꯤꯛꯅ ꯇꯧꯔꯝꯂꯤꯕꯗꯣ꯫ ꯃꯥꯗꯤ ꯊꯕꯛ ꯆꯠꯊꯣꯛꯂꯝꯒꯗ꯭ꯔꯥ ꯈꯜꯂꯨꯕꯅꯤ꯫ ꯑꯗꯨꯕꯨ ꯈꯜꯂꯨꯗꯒ ꯇꯧꯊꯣꯔꯛꯂꯤꯗꯨꯒ ꯑꯣꯟꯅꯔꯝꯂꯕꯗ ꯏꯉꯛ ꯉꯛꯈ꯭ꯔꯦ꯫ ꯅꯤꯛ ꯉꯁꯥꯏ ꯊꯕꯛ ꯆꯠꯄꯒꯤ ꯊꯣꯔꯛꯄꯗ ꯁꯦꯠꯈꯤꯕ ꯗ꯭ꯔꯦꯁꯇꯨꯁꯨ ꯍꯣꯡꯂꯝꯗ꯭ꯔꯤ꯫ ꯐꯣꯔꯃꯦꯜꯗꯨꯗ ꯑꯗꯨꯃꯛ ꯕ꯭ꯔꯆꯥꯟꯗꯨꯅ ꯂꯩꯉꯣꯏꯗꯣ ꯀꯣꯠꯂꯒ ꯌꯣꯠꯀꯤ ꯕꯥꯇꯜꯗ ꯍꯥꯞꯂꯒ ꯄꯤꯛ ꯄꯤꯛ ꯊꯟꯕ ꯑꯅꯤ ꯃꯈꯨꯠ ꯈꯨꯗꯥꯡ ꯑꯅꯤꯃꯛꯇ ꯌꯥꯜꯂꯒ ꯂꯥꯛꯇꯨꯅ ꯃꯣꯏꯒꯤ ꯍꯦꯛ ꯃꯥꯡꯒꯣꯜꯒꯤ ꯆꯨꯔꯤ ꯇꯥꯐꯝꯗꯨꯗ ꯖꯣꯔꯣ ꯖꯣꯔꯣ ꯍꯩꯊꯕꯗꯨ ꯎꯔꯒ ꯂꯥꯏꯖ ꯍꯦꯟꯅ ꯄꯥꯈꯠꯈ꯭ꯔꯦ꯫ ꯋꯥꯗꯨ ꯍꯦꯟꯅ ꯆꯥꯎꯊꯣꯔꯛꯂꯅꯤ, ꯃꯔꯤꯛꯇꯒꯤ ꯃꯩꯖꯥꯎꯕꯤ ꯑꯣꯜꯂꯛꯂꯅꯤ ꯍꯥꯏꯕꯒꯤ ꯄꯥꯈꯠꯄꯒ ꯂꯣꯏꯅꯅ ꯄꯟꯊꯕ ꯇꯧꯗ ꯃꯈꯥꯗ ꯑꯗꯨꯃꯛ ꯆꯦꯟꯆꯠ ꯇꯧꯗꯨꯅ ꯀꯨꯝꯂꯛꯄꯅꯤ꯫ ꯄ꯭ꯔꯞ ꯄ꯭ꯔꯞ ꯆꯦꯟꯁꯤꯜꯂꯛꯂꯒ ꯅꯤꯛ ꯃꯥꯅ ꯂꯩꯉꯣꯏ ꯀꯣꯠꯂꯤꯕ ꯕ꯭ꯔꯦꯆꯥꯟꯗꯣ ꯃꯨꯟꯅꯕ ꯍꯣꯠꯅꯩ꯫ ꯅꯤꯛꯁꯨ ꯂꯥꯏꯖ ꯃꯥꯒꯤ ꯃꯈꯨꯠꯇꯣ ꯐꯠ ꯀꯟꯊꯣꯔꯛꯂꯦ, ꯋꯥꯗꯤ ꯉꯥꯡꯉꯛꯇꯦ꯫ ꯂꯥꯏꯖꯁꯨ ꯍꯟꯗꯦ, ꯃꯨꯟꯅꯕ ꯍꯣꯠꯅꯩ꯫ ꯑꯗꯨꯕꯨ ꯉꯝꯗ꯭ꯔꯦ, ꯄꯥꯡꯒꯜꯗꯤ ꯅꯤꯛꯅ ꯍꯦꯟꯅ ꯀꯟꯈ꯭ꯔꯦ꯫ ꯂꯥꯏꯖ ꯉꯝꯗ꯭ꯔꯕꯗꯨꯗ ꯀꯛꯉꯥꯡ ꯇꯧꯔꯒ ꯉꯥꯡꯂꯛꯏ, "ꯑꯗꯨꯃꯥꯏꯅ ꯇꯧꯅꯨ ꯍꯥꯏꯕ, ꯑꯩ ꯌꯥꯝ ꯄꯥꯈꯠꯂꯦ꯫ ꯀꯩꯒꯤꯅꯣꯕ ꯅꯪꯅ ꯁꯨꯃꯥꯏꯅ ꯇꯧꯔꯤꯁꯦ? ꯑꯩꯅ ꯃꯔꯝ ꯑꯣꯏꯔꯒ ꯁꯨꯃꯥꯏꯅ ꯇꯧꯕꯁꯦ ꯑꯩ ꯄꯥꯝꯗꯦ꯫ ꯑꯩꯅ ꯂꯥꯟꯕꯅꯦ, ꯁꯥꯎꯅꯔꯁꯨ ꯅꯪꯗꯤ ꯌꯥꯎꯒꯅꯨ꯫" "ꯁ꯭ꯋꯥꯏꯗ ꯂꯩꯔꯛꯀꯅꯨ, ꯅꯪꯁꯨ ꯀꯣꯠꯂ ꯂꯪꯈꯤꯁꯅꯤ꯫" ꯐꯥꯒꯤ ꯇꯧꯕ ꯌꯥꯕ ꯃꯇꯥꯡꯁꯨ ꯅꯠꯇꯦ, ꯐꯥꯒꯤ ꯃꯥꯟꯕ ꯋꯥꯍꯩꯅꯤ꯫ ꯑꯗꯨꯕꯨ ꯐꯥꯒꯤ ꯑꯣꯏꯅ ꯍꯥꯏꯔꯛꯄꯗꯤ ꯅꯠꯇꯦ, ꯁꯥꯎꯔꯪꯅꯅ ꯈꯨꯝꯂꯛꯄꯅꯤ꯫ "ꯑꯩ ꯑꯝꯇ ꯇꯥꯅꯤꯡꯗꯦ꯫ ꯆꯠꯂꯣ, ꯑꯁ꯭ꯋꯥꯏ ꯂꯩꯔꯨꯆꯣ, ꯑꯩ ꯊꯕꯛ ꯇꯧꯒꯦ ꯌꯦꯜꯂꯛꯀꯅꯨ꯫" ꯂꯥꯏꯖ ꯕꯥꯇꯤꯟ ꯑꯅꯤꯗꯣ ꯉꯝꯕꯣꯏ ꯉꯝꯗꯕꯣꯏ ꯇꯥꯞ ꯄꯥꯏꯔꯒ ꯄꯨꯅꯕ ꯍꯣꯠꯅꯔꯤ꯫ ꯃꯥ ꯍꯦꯛ ꯂꯩꯊꯣꯔꯛꯄꯗꯅꯤ ꯂꯇꯥ ꯑꯃꯗꯤ ꯁꯨꯁꯤꯗꯣ ꯃꯥꯡꯒꯣꯜ ꯃꯊꯛꯇꯨꯗ ꯂꯦꯞꯇꯨꯅ ꯂꯩꯔꯝꯂꯤ꯫ ꯅꯤꯛ ꯂꯥꯏꯖꯒꯤ ꯃꯃꯥꯡ ꯋꯥꯏ ꯈꯔ ꯀꯥꯈꯠꯂꯒ ꯂꯦꯞꯇꯨꯅ ꯂꯇꯥ ꯑꯃꯗꯤ ꯁꯨꯁꯤꯗ ꯑꯣꯟꯁꯤꯜꯂꯒ ꯄꯦꯟꯗ ꯋꯥꯍꯩ ꯈꯔ ꯐꯣꯡꯗꯣꯔꯛꯄ ꯍꯧꯔꯛꯏ꯫ "ꯁꯤ ꯑꯣꯏꯔꯗꯤ ꯌꯥꯔꯕ ꯅꯠꯇ꯭ꯔꯣ? ꯄꯦꯜꯂꯝꯃꯅꯤ꯫ ꯒꯦꯠ ꯃꯌꯥꯗ ꯂꯩꯕꯁꯤ ꯅꯨꯡꯉꯥꯏꯇꯦꯗꯥꯏ? ꯃꯥꯡꯒꯣꯜ ꯀꯥꯈꯠꯐꯝꯁꯤꯗ ꯂꯩꯕꯁꯤꯗꯤ ꯅꯨꯡꯉꯥꯏꯇꯕ ꯅꯠꯇ꯭ꯔꯣ? ꯃꯤ ꯃꯥꯡꯗ ꯐꯖꯗꯣꯏ ꯅꯠꯇ꯭ꯔꯣ?" ꯑꯅꯤꯗꯨ ꯈꯨꯝꯐꯝ ꯈꯪꯗ ꯂꯩ꯫ ꯅꯤꯛꯀꯤ ꯃꯃꯥꯡꯗꯁꯨ ꯏꯀꯥꯏꯔꯕꯅꯤ꯫ ꯃꯥꯏꯊꯣꯡꯗ ꯏꯀꯥꯏꯕ ꯈꯛꯅꯤ, ꯊꯃꯣꯏꯗꯗꯤ ꯈꯨꯇꯨꯝ ꯁꯨꯔꯒ ꯆꯥꯛꯅ ꯈꯥꯡꯂꯤꯕꯅꯤ ꯁꯥꯎꯅꯤꯡꯕꯗꯣ꯫ ꯀꯔꯝ ꯀꯥꯟꯗ ꯂꯣꯏꯈꯤꯕꯅꯣ ꯈꯪꯍꯧꯗ꯭ꯔꯦ꯫ ꯂꯥꯏꯖ ꯃꯈꯨꯠꯇꯒꯤ ꯕꯥꯇꯤꯜ ꯑꯅꯤꯗꯨ ꯌꯥꯎꯔꯝꯗ꯭ꯔꯦ꯫ ꯃꯪꯂꯤꯉꯩꯗ ꯃꯥꯗꯤ ꯈꯪꯍꯧꯗ꯭ꯔꯦ, ꯇꯨꯡ ꯑꯣꯟꯊꯣꯛꯂꯒ ꯌꯦꯡꯕꯅꯤ꯫ ꯅꯤꯛꯅ ꯄꯨꯔꯒ ꯃꯃꯥꯡꯂꯣꯝꯗ ꯆꯠꯈꯤꯕꯗꯣ ꯎꯕꯗ ꯈꯪꯂꯦ꯫ ꯈꯥꯝꯒꯦ ꯍꯣꯠꯅꯩ, ꯑꯗꯨꯕꯨ ꯉꯝꯗ꯭ꯔꯦ꯫ ꯐꯥꯔꯨꯔꯁꯨ ꯃꯥ ꯑꯣꯏꯅ ꯁ꯭ꯔꯣ ꯁ꯭ꯔꯣ ꯆꯤꯡꯂꯒ ꯄꯨꯕ ꯍꯥꯏꯗꯣ ꯑꯣꯏꯔꯦ꯫ ꯅꯤꯛ ꯕꯥꯇꯜ ꯑꯅꯤꯗ ꯌꯥꯎꯔꯤꯕ ꯂꯩꯉꯣꯏꯗꯣ ꯂꯇꯥ ꯑꯃꯗꯤ ꯁꯨꯁꯤꯒꯤ ꯃꯃꯥꯡꯃꯛꯇꯗ ꯃꯥꯡꯒꯣꯜ ꯀꯥꯐꯝꯒꯤ ꯁ꯭ꯇꯦꯌꯔ ꯃꯈꯣꯡꯗꯨꯗ ꯖ꯭ꯔꯣ ꯖ꯭ꯔꯣ ꯍꯦꯛꯇ ꯃꯈꯥ ꯇꯥꯅ ꯍꯩꯖꯤꯜꯂꯤ꯫ ꯂꯩꯉꯣꯏ ꯌꯥꯎꯗ꯭ꯔꯕ ꯕꯥꯇꯤꯜ ꯑꯅꯤꯗꯣ ꯂꯩꯃꯥꯏꯗꯨꯗ ꯃꯈꯣꯜ ꯊꯣꯛꯅ ꯀꯣꯡ ꯍꯥꯏꯕ ꯃꯈꯩ ꯊꯥꯗꯕꯗꯨꯗ ꯂꯇꯥ ꯑꯃꯗꯤ ꯁꯨꯁꯤ ꯈꯪꯄ꯭ꯔꯦꯛ ꯈꯪꯄ꯭ꯔꯦꯛ ꯈꯪꯉꯤ꯫ ꯅꯤꯛ ꯎꯐꯨꯜ ꯐꯛꯂꯕ ꯐꯤꯔꯣꯜꯗꯣ ꯃꯈꯨꯠꯅ ꯁꯦꯡꯄꯥꯇ꯭ꯔꯁꯨ ꯍꯥꯏꯐꯦꯠ ꯀꯟꯊꯣꯛꯂꯕ ꯇꯨꯡ, ꯈꯣꯡꯎꯞꯇꯨꯁꯨ ꯂꯧꯊꯣꯛꯂꯒ ꯃꯈꯨꯠꯅ ꯄꯥꯏꯗꯨꯅ ꯏꯃꯨꯡꯂꯣꯝ ꯆꯪꯈ꯭ꯔꯦ꯫ ꯂꯥꯏꯖ ꯇꯞꯂꯤ ꯇꯞꯂꯤ ꯆꯪꯂꯒ ꯅꯤꯛꯀꯤ ꯃꯇꯨꯡ ꯏꯟꯅꯈ꯭ꯔꯦ꯫ ꯆꯪꯂꯝꯗꯥꯏꯗꯣ ꯂꯇꯥ ꯑꯃꯗꯤ ꯁꯨꯁꯤꯗ ꯑꯁꯤꯃꯗꯤ ꯍꯥꯏꯔꯝꯃꯤ, "ꯃꯥ, ꯑꯩ ꯉꯥꯏꯍꯥꯛ ꯂꯩꯔ ꯂꯣꯏꯁꯤꯜꯂꯒꯦ꯫" ꯋꯥꯍꯩꯁꯤꯈꯛꯅꯤ ꯍꯥꯏꯔꯝꯕ꯫ ꯑꯅꯤꯗꯨꯗꯤ ꯊꯥ ꯊꯥꯖꯗꯕ ꯋꯥꯍꯩ ꯑꯃ ꯂꯥꯏꯖꯃꯥꯅ ꯍꯥꯏꯔꯝꯕꯗꯨ ꯇꯥꯔꯒ ꯏꯉꯛ ꯉꯛꯅ ꯌꯦꯡꯅꯩ꯫ ꯃꯈꯣꯏꯅ ꯍꯥꯏꯈ꯭ꯔꯤꯗꯨꯒ ꯎꯠꯂꯨꯔꯤꯕꯁꯤꯡꯗꯨꯒ ꯈꯜꯂꯨꯔꯒ ꯏꯆꯟ ꯆꯥꯟꯅꯗꯕꯗꯨꯅꯤ꯫ ꯂꯥꯏꯖ ꯅꯤꯛꯄꯨ ꯇꯥꯟꯅꯕꯣꯏ ꯀꯩꯕꯣꯏ ꯇꯧꯅ ꯂꯥꯛꯄꯗꯨꯅ ꯅꯤꯛꯀꯤ ꯇꯨꯡ ꯋꯥꯏꯔꯞ ꯆꯠꯂꯕꯅꯤ꯫ ꯁ꯭ꯇꯦꯌꯔꯗꯨ ꯀꯥꯅ ꯀꯥꯅ ꯋꯥ ꯉꯥꯡꯕꯁꯨ ꯂꯦꯞꯇ꯭ꯔꯤ꯫ "ꯑꯩꯅ ꯍꯥꯏꯖꯕꯁꯨ ꯑꯝꯇ ꯇꯥꯕꯤꯗꯦ꯫ ꯁꯥꯎꯅꯒꯅꯨ ꯍꯥꯏꯔꯒ ꯑꯗꯨꯝ ꯁꯥꯎꯅꯅꯕ ꯁꯤꯜꯂꯦ꯫" ꯃꯥꯅ ꯍꯥꯏꯖꯕꯈꯛꯅꯤ, ꯑꯗꯨꯕꯨ ꯇꯥꯒꯗꯕ ꯃꯥꯅꯗꯤ ꯇꯥꯕꯤꯗ꯭ꯔꯦ꯫ ꯁ꯭ꯇꯦꯌꯔꯗꯨ ꯒꯝ ꯒꯝ ꯀꯥꯈꯤꯗꯨꯅ ꯃꯥꯒꯤ ꯔꯨꯝꯗꯕꯨ ꯆꯪꯈꯤꯗꯧꯔꯦ꯫ ꯆꯪꯂꯝꯗꯥꯏꯗꯣ ꯃꯥꯏꯗꯨ ꯑꯣꯟꯊꯣꯔꯛꯂꯒ ꯂꯥꯎꯕꯣꯏ ꯀꯩꯕꯣꯏ ꯑꯃꯁꯨ ꯍꯥꯏꯔꯝꯃꯤ꯫ "ꯑꯗ ꯑꯗꯨꯝ ꯂꯩꯔꯝꯃꯣ꯫" ꯂꯥꯏꯖ ꯃꯥꯁꯨ ꯉꯁꯤꯗꯤ ꯈꯨꯗꯛꯇꯨꯗ ꯃꯔꯝ ꯃꯣꯛꯄꯤ ꯍꯥꯏꯗꯨ ꯑꯣꯏꯊꯣꯛꯈ꯭ꯔꯦ꯫ ꯂꯩꯔꯝꯃꯣ, ꯂꯦꯞꯂꯝꯃꯣ ꯍꯥꯏꯔꯝꯕꯗꯨꯗ ꯑꯣꯏꯔ ꯃꯥꯜꯂꯦ꯫ ꯅꯤꯛꯀꯤ ꯔꯨꯝꯒꯤ ꯊꯣꯡꯖꯤꯜ ꯃꯌꯥꯗ ꯂꯦꯞꯂꯒ ꯂꯩ꯫ ꯃꯤꯅꯤꯠꯁ 5-10 ꯂꯩꯕꯒ ꯅꯤꯛꯁꯨ ꯊꯣꯔꯛꯂꯦ꯫ ꯑꯇꯣꯞꯄ ꯐꯤꯔꯣꯜ ꯑꯃ ꯍꯣꯡꯂꯒ ꯃꯈꯨꯠꯇꯁꯨ ꯉꯁꯥꯏ ꯁꯦꯠꯈꯤꯕ ꯏꯐꯨꯜ ꯄꯛꯂꯕ ꯐꯤꯔꯣꯜꯁꯤꯡꯗꯨꯁꯨ ꯄꯥꯏꯔꯤ꯫ "ꯁꯤ ꯑꯝꯇ ꯁꯨꯔꯝꯃꯣ, ꯌꯥꯗꯣꯏꯔꯣ? ꯌꯥꯔꯣꯏ ꯍꯥꯏꯔꯒꯅ ꯌꯥꯔꯀꯥꯟ ꯁꯨꯔꯝꯃꯣ꯫" ꯅꯤꯛꯀꯤ ꯃꯅꯤꯡ ꯃꯃꯥꯡ ꯊꯠꯂꯒ ꯉꯥꯡꯕ ꯋꯥꯗꯨꯗ ꯌꯥꯏ ꯌꯥꯗꯦ ꯍꯥꯏꯅ ꯄꯥꯎꯈꯨꯝꯁꯨ ꯄꯤꯔꯨꯗ꯭ꯔꯦ꯫ ꯐꯤꯔꯣꯜꯗꯨ ꯂꯧꯔꯒ ꯀꯣꯟꯕꯣꯏ ꯀꯩꯕꯣꯏ ꯇꯧꯔꯒ ꯄꯥꯏꯗꯨꯅ ꯇꯨꯃꯤꯟ ꯂꯦꯞꯂꯒ ꯂꯩ꯫ ꯁꯥꯎꯔꯤꯕ ꯍꯥꯏꯗꯨ ꯑꯣꯏꯔ ꯃꯥꯜꯂꯦ, ꯃꯆꯤꯟꯗꯨꯁꯨ ꯄꯣꯝꯂꯞ ꯎꯔꯤ꯫ ꯃꯇꯧꯗꯨ ꯎꯔꯒ ꯅꯤꯛꯅ, "ꯁꯨꯅꯤꯡꯗ꯭ꯔꯤꯔꯣ? ꯀꯗꯥꯏ, ꯄꯤꯔꯛꯑꯣ꯫ ꯈꯨꯠꯁꯦ ꯅꯨꯡꯉꯥꯏꯇꯦ ꯇꯧꯅꯤ꯫ ꯅꯪꯉꯣꯟꯗ ꯌꯥꯝ ꯍꯥꯏꯅꯤꯡꯕ ꯅꯠꯇꯦ꯫" ꯂꯥꯏꯖ ꯈꯨꯗꯛꯇꯨꯗ ꯂꯩꯉꯣꯏ ꯍꯣꯟꯕꯗꯤ ꯅꯥꯔꯝꯃꯣꯏ ꯍꯥꯏꯅ ꯍꯥꯏꯅꯤꯡꯂꯛꯄꯅꯤ꯫ ꯑꯗꯨꯕꯨ ꯃꯉꯣꯟꯗꯩ ꯅꯤꯛꯅ ꯐꯤꯔꯣꯜꯗꯣ ꯃꯨꯟꯈꯤꯒꯦ ꯇꯧꯔꯛꯄꯗ, ꯋꯥꯗꯤ ꯉꯥꯡꯗ ꯅꯥꯀꯜꯗ ꯐꯠ ꯂꯩꯊꯣꯛꯂꯒ, "ꯇꯥꯅꯤꯡꯗꯦ꯫" ꯋꯥꯍꯩ ꯑꯇꯣꯞꯄ ꯂꯩꯇꯕꯒꯨꯝ ꯃꯥꯒꯤ ꯆꯤꯝꯕꯥꯜꯗꯒꯤꯗꯤ ꯋꯥꯍꯩꯁꯤꯃꯗꯤ ꯐꯠ ꯄꯥꯏꯊꯣꯛꯈ꯭ꯔꯦ꯫